ꯍꯥꯏ ꯃꯌꯥꯝ, ꯃꯌꯥꯝꯕꯨ ꯑꯍꯥꯟꯕꯃꯛꯇꯗ ꯇꯔꯥꯃꯛꯆꯩ ꯂꯣꯏꯅꯅ ꯈꯨꯔꯨꯝꯖꯔꯤ꯫ ꯃꯌꯥꯝꯕꯨ ꯈꯨꯔꯨꯝꯖꯔꯤ꯫ ꯑꯩ ꯉꯁꯤ 2022ꯗ ꯂꯥꯛꯄ ꯆꯪꯖꯔꯛꯄ ꯏꯅꯥꯎꯁꯤꯡꯒꯤ ꯀꯣꯃꯦꯟ ꯄꯥꯊꯣꯛꯆꯒꯦ꯫ ꯑꯗꯣ ꯂꯣꯏꯅ ꯌꯥꯎꯔꯛꯇꯕ ꯌꯥꯎꯔꯁꯨ ꯃꯌꯥꯝ ꯋꯥꯔꯧꯕꯤꯒꯅꯨ, ꯉꯥꯛꯄꯤꯌꯨ꯫ ꯑꯩ ꯉꯁꯤ Q&Aꯁꯤ ꯑꯦꯝ ꯃꯥꯔꯂꯤꯟ ꯁꯣꯛꯁꯣꯅ ꯀꯣꯃꯦꯟ ꯄꯥꯊꯕꯤꯔꯛꯎ ꯍꯥꯏꯌꯦ꯫ ꯃꯥꯔꯂꯤꯟ ꯁꯣꯛꯁꯣ, ꯃꯇꯝ ꯄꯨꯝꯅꯃꯛꯇ welcome ꯇꯧꯖꯔꯤ꯫ ꯑꯩꯒꯤ ꯆꯦꯅꯦꯜꯅ ꯃꯇꯝ ꯄꯨꯝꯕꯗ ꯆꯪꯕꯤꯔꯛꯎ, ꯑꯩꯒꯤ ꯆꯦꯅꯦꯜꯗ ꯂꯥꯛꯄꯤꯌꯨ꯫ ꯊꯥꯒꯠꯆꯔꯤ꯫ ꯑꯗꯣ ꯉꯁꯤ ꯑꯩ ꯄꯥꯊꯣꯛꯆꯔꯒꯦ꯫ ꯃꯊꯪꯗ ꯂꯩꯖꯔꯦ ꯕꯦꯕꯤ ꯀꯣꯟꯖꯦꯡꯕꯝ꯫ ꯕꯦꯕꯤ ꯀꯣꯟꯖꯦꯡꯕꯝꯅ ꯍꯥꯏꯕꯤꯔꯛꯑꯦ, "ꯋꯥ ꯉꯥꯡꯕ ꯇꯥꯗ꯭ꯔꯦ" ꯍꯥꯏ꯫ ꯑꯗꯣ ꯑꯩ ꯋꯥ ꯉꯥꯡꯕ ꯇꯥꯗꯕꯁꯤ ꯀꯩꯅꯣ, ꯑꯩꯒꯤ ꯃꯥꯏꯀ꯭ꯔꯣꯐꯣꯟ ꯌꯥꯎꯖꯗꯦ, ꯑꯗꯨꯗꯨꯅ ꯇꯥꯗꯕꯅꯤ꯫ ꯃꯇꯨꯡꯗꯗꯤ ꯇꯥꯅꯕ ꯇꯧꯖꯔꯛꯀꯦ꯫ ꯕꯦꯕꯤ ꯀꯣꯟꯖꯦꯡꯕꯝ, ꯃꯇꯨꯡꯗꯁꯨ ꯆꯪꯕꯤꯔꯛꯑꯣ ꯑꯩꯒꯤ ꯆꯦꯅꯦꯜꯗ꯫ Welcome ꯇꯧꯖꯔꯤ, ꯍꯟꯅ ꯊꯥꯒꯠꯆꯔꯤ꯫ ꯃꯊꯪꯗ ꯂꯩꯖꯔꯦ ꯌꯥꯏꯐꯕꯤ ꯋꯥꯡꯖꯝ꯫ ꯌꯥꯏꯐꯕꯤ ꯋꯥꯡꯖꯝ ꯏꯅꯥꯎꯕꯨ ꯍꯟꯅ ꯊꯥꯒꯠꯆꯔꯤ꯫ ꯃꯇꯨꯡꯗꯁꯨ ꯀꯣꯃꯦꯟ ꯑꯁꯣꯏ ꯑꯉꯥꯝ ꯍꯥꯏꯕꯤꯔꯛꯎ꯫ ꯑꯗꯣ ꯏꯅꯥꯎꯅ ꯍꯥꯏꯕꯤꯔꯛꯑꯦ, "ꯆꯥꯔꯤꯕ ꯆꯥꯛꯇꯨꯅ ꯂꯣꯏꯅ ꯈꯣꯝꯖꯤꯟꯈꯔꯦ, ꯀꯔꯤ ꯌꯦꯡꯉꯨ ꯍꯥꯏꯔꯤꯅꯣ?" ꯍꯥꯏ꯫ ꯆꯨꯝꯃꯤ, ꯑꯩꯒꯤ ꯀꯦꯃꯦꯔꯥꯗꯣ ꯊꯝꯕ ꯃꯑꯣꯡ ꯆꯥꯗ꯭ꯔꯦ, ꯑꯗꯨꯗꯨꯅꯅꯤ꯫ ꯑꯗꯣ ꯃꯇꯨꯡꯗꯁꯨ ꯍꯥꯏꯕꯤꯔꯛꯎ ꯏꯅꯥꯎ, ꯊꯥꯒꯠꯆꯔꯤ꯫ ꯃꯇꯨꯡꯗ ꯉꯝꯅꯕ ꯎꯅꯕ ꯍꯣꯠꯅꯖꯔꯛꯀꯦ꯫ ꯑꯗꯣ ꯃꯊꯪꯗ ꯂꯩꯖꯔꯦ ꯇꯦꯇꯦꯕꯤꯅ, "ꯑꯦꯛꯇꯤꯡꯁꯤꯒ ꯃꯁꯛꯁꯤꯒ ꯌꯥꯝ ꯄꯛꯇꯦ, ꯌꯥꯝ ꯄꯛꯇꯦ" ꯍꯥꯏꯀꯣ꯫ ꯇꯦꯇꯦꯕꯤ, thank you, ꯏꯅꯥꯎꯕꯨ ꯍꯟꯅ ꯊꯥꯒꯠꯆꯔꯤ ꯑꯁꯣꯏꯕ ꯍꯥꯏꯕꯤꯔꯛꯄꯒꯤꯗꯃꯛꯇ꯫ ꯃꯇꯨꯡꯗꯁꯨ ꯀꯣꯃꯦꯟ ꯆꯪꯕꯤꯔꯛꯎ, ꯍꯥꯏꯕꯤꯔꯛꯎ ꯑꯁꯣꯏ ꯑꯉꯥꯝ ꯀꯌꯥ꯫ ꯊꯥꯒꯠꯆꯔꯤ ꯍꯟꯅ ꯍꯟꯅ꯫ ꯃꯇꯨꯡꯗ ꯂꯩꯖꯔꯦ ꯇꯦꯁ ꯑꯣꯐ ꯁꯤꯜꯆꯔ, "ꯀꯟꯅ ꯀꯟꯅ ꯉꯥꯡꯉꯨ, ꯇꯥꯗ꯭ꯔꯦ"꯫ Thank you ꯏꯅꯥꯎ ꯇꯦꯁ ꯑꯣꯐ ꯁꯤꯜꯆꯔ, ꯃꯇꯝ ꯄꯨꯝꯅꯃꯛꯇ welcome ꯇꯧꯖꯔꯤ꯫ ꯅꯆꯦꯅ ꯏꯅꯥꯎꯕꯨ ꯆꯪꯕꯤꯔꯛꯑꯣ ꯃꯇꯝ ꯄꯨꯝꯅꯃꯛꯇ ꯀꯣꯃꯦꯟ, ꯏꯅꯥꯎꯕꯨ ꯍꯥꯏꯅꯤꯡꯉꯥꯏ ꯂꯩꯇꯅ ꯊꯥꯒꯠꯆꯔꯤ꯫ ꯃꯇꯨꯡꯗ ꯉꯥꯡꯕ ꯇꯥꯅꯕ ꯍꯣꯠꯅꯖꯔꯛꯀꯦ꯫ ꯑꯗꯨꯒ ꯃꯊꯪꯗ ꯂꯩꯖꯔꯦ, ꯀꯩ ꯍꯥꯏꯅꯣ ꯁꯤ? ꯑꯈꯣꯝ ꯆꯤꯇ꯭ꯔ ꯁꯈꯤ, ꯑꯈꯣꯝ ꯆꯤꯇ꯭ꯔ ꯁꯈꯤ, ꯑꯈꯣꯝ ꯆꯤꯇ꯭ꯔ ꯁꯈꯤꯅ ꯍꯥꯏꯕꯤꯔꯦ, ꯑꯣꯏꯅꯥꯅ ꯆꯥꯕ ꯃꯥꯜꯂꯦ꯫ ꯆꯨꯝꯃꯤ, ꯑꯩꯒꯤ ꯃꯣꯕꯥꯏꯜ ꯁꯦꯠꯁꯤ ꯑꯣꯏꯅꯥꯅ ꯆꯥꯕ ꯃꯥꯟꯕꯅꯤ꯫ ꯀꯔꯤꯒꯤꯅꯣ ꯍꯥꯏꯗꯤ ꯅꯤꯡꯂꯣꯝꯗꯒꯤ ꯀꯥꯞꯄꯒꯗꯤ ꯑꯁꯨꯝ ꯀꯩꯅꯣ ꯇꯧꯗꯣꯏꯅꯤ, ꯅꯤꯡꯂꯣꯝꯗꯒꯤ ꯆꯥꯕ ꯊꯛꯄꯗꯣ ꯀꯥꯞꯄꯗꯗꯤ ꯅꯨꯡꯉꯥꯏꯇꯦꯕ, ꯑꯗꯨꯗꯨꯅ ꯍꯩꯁꯨ ꯍꯩꯇꯦ, ꯑꯗꯨꯗꯨꯅ ꯇꯧꯕꯅꯤ꯫ ꯃꯇꯨꯡꯗꯁꯨ ꯉꯝꯅꯕ ꯍꯣꯠꯅꯖꯔꯛꯀꯦ꯫ ꯑꯈꯣꯝ ꯆꯤꯇ꯭ꯔ ꯁꯈꯤ ꯆꯪꯕꯤꯔꯛꯎ ꯏꯅꯥꯎ꯫ ꯃꯊꯪꯗ ꯂꯩꯖꯔꯦ ꯀꯣꯏꯁꯟ ꯎꯁꯔ O5ZU6RB6Y꯫ ꯇꯦꯕꯜꯗꯨ ꯋꯥꯡꯃꯟꯕ ꯃꯥꯜꯂꯦ, ꯌꯥꯝ ꯋꯥꯅ ꯆꯥꯕꯗꯨ ꯌꯦꯡꯕ ꯅꯨꯡꯉꯥꯏꯇꯦ꯫ ꯆꯨꯝꯃꯤ, ꯇꯦꯕꯜꯗꯣ ꯑꯩꯅꯅꯦ, ꯃꯣꯕꯥꯏꯜꯗꯣ ꯊꯝꯐꯝꯗꯣ ꯃꯑꯣꯡ ꯆꯥꯗꯕꯅꯤꯅ, ꯀꯩꯅꯣ, ꯐꯝꯊꯕꯗꯣ, ꯏꯃꯥꯏꯁꯦ, ꯏꯆꯤꯟꯁꯦ ꯎꯅꯕ ꯍꯥꯏꯅ ꯍꯣꯠꯅꯕꯗ, ꯇꯦꯕꯜꯗꯣ ꯑꯅꯦꯝꯕ ꯐꯥꯟ ꯈꯜꯂꯒ ꯐꯝꯃꯤꯕꯅꯤ, ꯑꯗꯨꯗꯨꯅ ꯎꯗꯕꯅꯤ꯫ ꯏꯅꯥꯎ, ꯃꯇꯝ ꯄꯨꯝꯅꯃꯛꯇ ꯊꯥꯒꯠꯆꯔꯤ, ꯃꯇꯝ ꯄꯨꯝꯅꯃꯛꯇ welcome ꯇꯧꯖꯔꯤ꯫ ꯆꯪꯕꯤꯔꯛꯑꯣ, ꯑꯩꯒꯤ ꯀꯩꯅꯣ ꯆꯦꯅꯦꯜꯗ ꯀꯣꯃꯦꯟ ꯇꯧꯕꯤꯔꯛꯑꯣ, ꯑꯁꯣꯏ ꯑꯉꯥꯝ ꯍꯥꯏꯕꯤꯔꯛꯑꯣ, ꯏꯅꯥꯎ꯫ ꯑꯗꯣ ꯃꯊꯪꯗ ꯂꯩꯖꯔꯦ, ꯐ꯭ꯔꯥꯏ ꯒꯥꯃꯤꯡ ꯕꯣꯁꯅ ꯍꯥꯏꯕꯤꯔꯛꯑꯦ, ꯁꯤꯡꯖꯨꯁꯤꯗꯤ ꯑꯩꯈꯣꯏ ꯃꯤꯇꯩꯒꯤ ꯏꯁꯄꯤꯁꯦꯜ ꯃꯊꯦꯜꯅꯤ, ꯑꯗꯨꯅ ꯁꯤꯡꯖꯨ ꯆꯥꯕꯒꯤ ꯎꯠꯄꯤꯔꯛꯄꯁꯤ ꯌꯥꯝ ꯊꯥꯒꯠꯆꯔꯤ꯫ ꯐꯤꯌꯥꯔ ꯒꯥꯃꯤꯡ ꯕꯣꯁꯅ ꯍꯥꯏꯕꯤꯔꯛꯑꯦ, ꯑꯩꯒꯤ ꯐꯤꯌꯥꯔ ꯒꯥꯃꯤꯡ ꯕꯣꯁ ꯍꯟꯅ ꯍꯟꯅ ꯊꯥꯒꯠꯆꯔꯤ꯫ ꯑꯩꯒꯤ ꯏꯅꯥꯎꯅꯨꯄꯥ, ꯃꯇꯝ ꯄꯨꯝꯅꯃꯛꯇ ꯑꯩꯒꯤ ꯆꯦꯅꯦꯜꯕꯨ ꯌꯦꯡꯁꯤꯟꯕꯤꯔꯤꯕ ꯏꯅꯥꯎꯅꯤ꯫ ꯌꯥꯝꯅ ꯅꯨꯡꯁꯤꯖꯩ ꯐꯤꯌꯥꯔ ꯒꯥꯃꯤꯡ ꯕꯣꯁ, ꯍꯟꯅ ꯍꯟꯅ ꯊꯥꯒꯠꯆꯔꯤ꯫ ꯃꯇꯨꯡꯗꯁꯨ ꯍꯥꯏꯕꯤꯔꯛꯑꯣ, ꯀꯌꯥ ꯑꯁꯣꯏ ꯑꯉꯥꯝ ꯀꯌꯥ ꯌꯥꯎꯔꯝꯒꯅꯤ, ꯑꯩꯈꯣꯏꯗꯤ ꯍꯩꯖꯗꯕꯅꯤꯅ꯫ ꯏꯅꯥꯎꯕꯨ ꯍꯟꯅ ꯍꯟꯅ ꯊꯥꯒꯠꯆꯔꯤ꯫ ꯑꯗꯣ ꯃꯇꯨꯡꯗꯁꯨ ꯑꯇꯩ ꯑꯇꯩ ꯆꯥꯕ ꯉꯝꯅꯕ ꯍꯣꯠꯅꯖꯒꯦ꯫ ꯑꯗꯨꯒ ꯑꯃꯨꯛꯀꯁꯨ ꯐꯤꯌꯥꯔ ꯒꯥꯃꯤꯡ ꯕꯣꯁ ꯏꯅꯥꯎꯅ ꯍꯥꯏꯕꯤꯔꯛꯑꯦ, ꯀꯦꯃꯦꯔꯥꯗꯨ ꯃꯤ ꯑꯃꯅ ꯄꯥꯏꯍꯟꯕꯤꯔꯛꯑꯣ ꯍꯥꯏ꯫ ꯑꯗꯣ ꯑꯩꯒꯤ ꯀꯦꯃꯦꯔꯥ ꯄꯥꯏꯅꯕ ꯃꯤ ꯑꯃꯐꯥꯎ ꯂꯩꯇꯦ, ꯀꯅꯥꯝ ꯂꯩꯇꯦ, ꯏꯊꯣꯟꯗ ꯉꯝꯅꯕ ꯍꯣꯠꯅꯖꯕꯅꯤ꯫ ꯑꯗꯨꯗꯨꯅꯅꯤ, ꯋꯥꯔꯧꯕꯤꯒꯅꯨ꯫ ꯃꯇꯨꯡꯗꯁꯨ ꯑꯁꯣꯏ ꯑꯉꯥꯝ ꯀꯌꯥ ꯍꯥꯏꯕꯤꯔꯛꯑꯣ꯫ ꯇꯥꯏꯒꯥꯃꯤꯡ ꯕꯣꯁ ꯏꯅꯥꯎꯕꯨ ꯍꯟꯅ ꯍꯟꯅ ꯊꯥꯒꯠꯆꯔꯤ꯫ ꯃꯇꯨꯡꯗ ꯂꯩꯖꯔꯦ ꯍꯦꯝꯂꯇꯥ ꯔꯕꯤ ꯂꯥꯏꯐ ꯁ꯭ꯇꯥꯏꯜ NC ꯃꯨꯛꯕꯥꯡ ꯑꯦꯛꯁꯤꯂꯦꯟ ꯍꯥꯏꯔꯦ꯫ ꯏꯅꯥꯎ ꯍꯦꯝꯂꯇꯥ ꯍꯟꯅ ꯍꯟꯅ ꯊꯥꯒꯠꯆꯔꯤ꯫ Thank you, Hemlata Ravi life style. Welcome. ꯑꯩꯒꯤ ꯆꯦꯅꯦꯜꯅ welcome ꯇꯧꯖꯔꯤ꯫ ꯂꯤꯂꯤ ꯁꯤꯡꯍ, ꯁꯤꯡꯖꯨ ꯁꯨꯕꯤ ꯗꯣꯟꯆꯥꯁꯦ ꯃꯁꯛ ꯌꯥꯝ ꯐꯖꯩꯀꯣ꯫ ꯂꯤꯂꯤ ꯁꯤꯡꯍ, ꯁꯨꯃꯤ ꯃꯁꯛ ꯐꯖꯩ꯫ ꯉꯁꯤ ꯄꯤꯛꯅꯤꯛ ꯅꯨꯃꯤꯠꯀꯤ ꯋꯥꯔꯤꯅꯤ ꯁꯤꯡꯖꯨ ꯁꯨꯕꯒꯤꯗꯣ꯫ ꯊꯥꯒꯠꯆꯔꯤ ꯂꯤꯂꯤ꯫ ꯃꯊꯪꯗ ꯂꯩꯖꯔꯦ RB Vlog from India. Nice dear friend, how item ꯍꯥꯏ꯫ ꯃꯥꯒꯤꯁꯦ ꯑꯥꯏꯇꯦꯝ ꯀꯌꯥꯅꯣ ꯀꯔꯤꯅꯣ ꯍꯥꯏꯔꯤꯕꯖꯥꯠꯅꯤ, ꯀꯔꯝꯕ ꯑꯥꯏꯇꯦꯝꯅꯣ ꯍꯥꯏꯔꯤꯕꯖꯥꯠꯅꯤꯁꯦ꯫ ꯃꯥꯅ ꯀꯔꯝꯕ ꯑꯥꯏꯇꯦꯝꯅꯣ ꯍꯥꯏꯌꯦ꯫ ꯁꯤ ꯅꯨꯃꯤꯠꯇꯣ ꯑꯩꯍꯥꯛꯀꯤ ꯑꯥꯏꯇꯦꯝꯗꯨ ꯃꯥꯄꯜ ꯑꯣꯏ ꯃꯥꯜꯂꯦ, ꯚꯦꯖꯤꯇꯦꯕꯜ ꯑꯥꯏꯇꯦꯝ ꯑꯣꯏꯈꯤ, ꯚꯦꯖꯤꯇꯦꯕꯜ ꯑꯥꯏꯇꯦꯝꯅꯤ꯫ RB Vlog, thank you so much. Come back my channel. Vegetable ꯑꯥꯏꯇꯦꯝꯅꯤ꯫ ꯑꯅꯨꯞ ꯈꯨꯃꯟ, ꯃꯊꯦꯜꯗꯤ ꯑꯣꯟꯊꯣꯛꯅ ꯋꯥꯡꯈ꯭ꯔꯦꯗ꯫ ꯑꯅꯨꯞ ꯈꯨꯃꯟ ꯏꯅꯥꯎ, thank you. ꯃꯇꯝ ꯄꯨꯝꯅꯃꯛꯇ welcome ꯇꯧꯖꯔꯤ꯫ ꯑꯩꯒꯤ ꯏꯅꯥꯎ ꯅꯨꯡꯁꯤꯔꯕꯤ ꯑꯅꯨꯞ ꯈꯨꯃꯟ, ꯃꯇꯨꯡꯗꯁꯨ ꯑꯁꯣꯏ ꯑꯉꯥꯝ ꯀꯌꯥ ꯍꯥꯏꯕꯤꯔꯛꯑꯣ꯫ ꯑꯅꯨꯞ ꯈꯨꯃꯟ, ꯑꯩꯒꯤ ꯏꯅꯥꯎ ꯅꯨꯃꯤꯠꯇꯣ ꯃꯊꯦꯜ ꯌꯥꯝꯅ ꯚꯦꯖꯤꯇꯦꯕꯜꯒꯤ ꯑꯣꯏꯕ ꯌꯥꯝꯅ ꯇꯧꯈꯤ, ꯑꯗꯨꯗꯨꯅ ꯍꯥꯏꯖꯔꯛꯄꯅꯤ ꯏꯅꯥꯎꯅ꯫ ꯑꯩ ꯀꯩꯁꯨ ꯉꯝꯕ ꯅꯠꯇꯦ, ꯑꯩ ꯌꯥꯝ ꯋꯥꯅ ꯇꯧꯈꯤ, ꯋꯥꯅ ꯋꯥꯅ ꯍꯣꯠꯅꯖꯕꯅꯤ꯫ ꯑꯗꯨ ꯃꯇꯥꯡꯁꯤꯗ ꯑꯩꯒꯤ Q&A 2022ꯒꯤ ꯑꯣꯏꯅ ꯂꯣꯏꯖꯔꯦ꯫ ꯑꯋꯥꯠꯄ ꯀꯌꯥ ꯂꯩꯔꯕꯁꯨ ꯏꯆꯤꯟ ꯏꯅꯥꯎ ꯃꯌꯥꯝꯅ ꯉꯥꯛꯄꯤꯒꯅꯤ꯫ ꯑꯗꯨꯒꯤꯗꯃꯛꯇ ꯃꯌꯥꯝꯕꯨ ꯅꯤꯡꯉꯥꯏ ꯂꯩꯇꯅ ꯊꯥꯒꯠꯆꯔꯤ꯫ ꯃꯌꯥꯝꯕꯨ ꯍꯟꯅ ꯍꯟꯅ ꯊꯥꯒꯠꯆꯔꯤ꯫ ꯃꯇꯨꯡꯗꯁꯨ ꯑꯃꯨꯛ ꯇꯧꯕꯤꯔꯛꯎ꯫ ꯑꯗꯨꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯕ꯭ꯂꯣꯛꯇ ꯑꯃꯨꯛ ꯎꯅꯔꯁꯤ꯫ ꯑꯩꯒꯤ Q&Aꯁꯤꯒ ꯑꯋꯥꯠꯄ ꯀꯌꯥ ꯂꯩꯔꯕꯁꯨ ꯏꯆꯤꯟ ꯏꯅꯥꯎꯁꯤꯡꯅ ꯉꯥꯛꯄꯤꯒꯅꯤ꯫ ꯑꯗꯣ ꯃꯇꯥꯡꯁꯤꯗ ꯀꯥꯏꯅꯔꯁꯤ꯫ ꯃꯊꯪꯒꯤ ꯕ꯭ꯂꯣꯛꯇ ꯑꯣꯏꯅ ꯎꯅꯔꯁꯤ꯫ ꯕꯥꯏ꯫ Thank you.